को Rani Phi नत्रा मुगा फी है Rani Phi है खुल फेंबा अमा खुल ना फेन बामा सेक माई ना फेन बामा अदुगा रानी फेंबा अमा अदुगा फैदिंगा ना फेन बामगा नत्रा याम नैबे मोंगनी अनि जे फी अनि जे करमना तांग हेंदिनो लई साटपदिना सोंगे जिना सिना तांग हेंदिबा डिजाइन यावबै को सिना सिंपल नेबा जम जमबा अबगी लाइ खुरमबगुम बचतपगी नुपागी लेंगानोसु यारे ꯑꯩꯗꯗꯤ ꯍꯥꯏꯕꯤꯔꯛꯑꯅꯨ ꯉꯝꯖꯔꯔꯣꯏ ꯅꯨꯄꯥꯒꯤ ꯂꯦꯡꯒꯥꯅꯁꯨ ꯌꯥꯔꯦ ꯑꯩꯉꯣꯟꯗꯗꯤ ꯍꯥꯏꯕꯤꯔꯛꯑꯅꯨ ꯉꯝꯖꯔꯔꯣꯏ ꯁꯥꯏꯗꯩ ꯃꯔꯤꯛꯁꯦ ꯑꯩ ꯌꯥꯝ ꯍꯩꯅꯗꯦ ꯅꯨꯄꯥꯒꯤ ꯂꯦꯡꯒꯥꯅꯁꯨ ꯌꯥꯔꯦ ꯁꯤꯅ ꯑꯗꯣ ꯁꯤ ꯂꯨꯍꯣꯡ ꯆꯠꯄꯗ ꯏꯟ ꯌꯥꯒꯗ꯭ꯔꯣ ꯁꯤꯁꯦ ꯌꯥꯅꯤ ꯍꯅꯨꯕꯤꯅ ꯅꯍꯥꯅꯗꯤ ꯏꯅꯤꯡꯉꯔꯣꯏꯕ ꯅꯪ ꯃꯆꯨꯗꯤ ꯈꯪꯉꯦꯕ ꯈꯤꯇꯪ ꯐꯦꯗꯦꯠ ꯑꯣꯏꯕ ꯀꯂꯔꯁꯦꯀꯣ ꯑꯁꯣꯝ ꯃꯇꯥꯏ ꯑꯗꯣꯝ ꯃꯇꯥꯏꯗ ꯑꯝꯇ ꯌꯦꯡꯍꯜꯂꯧꯅꯦ ꯅꯪ ꯑꯗꯨꯏ ꯐꯖꯩꯗꯣ ꯑꯗꯨꯗꯣ ꯈꯔ ꯇꯧꯕꯩ ꯃꯑꯣꯡꯅꯦꯕ ꯌꯥꯝ ꯇꯥꯡꯅ ꯌꯣꯟꯒꯗꯕꯅꯤ 3,000ꯗ ꯁꯤ ꯀꯌꯥꯅꯣ 2,2,900 ꯆꯥꯇ꯭ꯔꯦꯠ ꯃꯅꯤꯄꯨꯔꯒꯤ ꯈ꯭ꯋꯥꯏꯗꯒꯤ ꯐꯤꯔꯣꯟ ꯇꯥꯡꯍꯜꯂꯤꯕ ꯅꯨꯄꯥ ꯑꯃ ꯂꯩꯕꯗꯣ ꯃꯉꯣꯟꯗꯒ ꯌꯣꯟꯍꯟꯒꯗꯤ